ꯃꯤ ꯎꯅꯤ꯫ ꯐꯝꯗꯧ, ꯐꯝꯗꯧ꯫ ꯀꯩꯅꯣ ꯅꯪ ꯍꯧꯖꯤꯛ ꯃꯈꯣꯟꯗꯨꯕꯣ? ꯑꯁ, ꯑꯁ꯭ꯋꯥꯏꯗ ꯂꯩꯔꯝꯕꯅꯦ ꯁꯥꯏꯀꯜ ꯗꯀꯤꯅꯥ ꯑꯃꯅꯦ, ꯍꯦꯛꯇꯕꯨ ꯂꯧꯔꯒ ꯈꯤꯡꯖꯤꯜꯂꯛꯏꯅꯦꯃꯦ꯫ ꯀꯩ ꯂꯩꯔꯒꯦ ꯅꯪꯅ ꯁꯥꯏꯀꯜ ꯗꯀꯤꯅꯥ ꯈꯤꯡꯖꯤꯜꯂꯛꯏꯗꯨꯕꯣ? ꯍꯌꯦꯡꯁꯦ ꯊꯣꯏꯕꯤ, ꯅꯪ ꯁꯣꯏꯗꯅ ꯊꯣꯛꯂꯛꯇꯕ ꯌꯥꯗꯕꯅꯤꯀꯣ꯫ ꯄꯨꯟꯁꯤꯒꯤ ꯑꯣꯏꯕ ꯋꯥꯔꯤ ꯑꯔꯨꯕ ꯑꯃ ꯁꯥꯟꯅꯗꯕ ꯌꯥꯗꯕꯅꯦꯕ꯫ ꯍꯣꯏ, ꯑꯗꯣ ꯍꯥꯟꯅꯩ ꯃꯐꯝꯗꯔꯣ? ꯎꯝ, ꯍꯣꯏ, ꯍꯣꯏ꯫ ꯑꯗꯣ ꯁꯣꯏꯕ ꯌꯥꯗꯕꯅꯤꯀꯣ꯫ ꯎꯝ, ꯍꯣꯏ, ꯁꯣꯏꯔꯣꯏꯕ꯫ ꯑꯗꯨꯗꯤ ꯆꯠꯂꯒꯦ꯫ ꯉꯥꯏꯈꯣ꯫ ꯑꯁ꯫ ꯃꯪ ꯅꯨꯡꯉꯥꯏꯅꯕ ꯍꯥꯏꯐꯦꯠ ꯅꯣꯛꯁꯜꯂꯝꯃꯨ ꯀꯩꯅꯣ꯫ ꯑꯩꯕꯨ ꯅꯣꯛꯑꯣꯕ? ꯍꯣꯏ, ꯅꯣꯛꯑꯣꯕ꯫ ꯃꯪ ꯅꯨꯡꯉꯥꯏꯕ꯭ꯔꯥ ꯌꯦꯡꯒꯦ꯫ ꯑꯩꯗꯤ ꯅꯣꯛꯄ ꯍꯩꯇꯤꯌꯦ꯫ ꯅꯣꯛꯄ ꯍꯩꯇ꯭ꯔꯒꯅꯅꯦ, ꯁꯨꯒꯠꯂꯝꯃꯣꯕ꯫ ꯑꯁ, ꯑꯩꯕꯨ ꯁꯨꯒꯠꯂꯣꯕ? ꯁꯨꯒꯠꯂꯣꯃꯤ꯫ ꯑꯁ, ꯅꯦ꯫ ꯑꯗꯨꯅꯤ, ꯁꯨꯒꯠꯁꯜꯂꯣ꯫ ꯐꯦꯡꯕ, ꯆꯥꯛ ꯊꯣꯡꯕ꯫ ꯑꯗꯣ ꯐꯤꯂꯝꯁꯦ ꯅꯝꯕ ꯍꯧꯈꯤꯔꯣꯏꯗ꯭ꯔꯕ? ꯑꯩ ꯍꯩꯇ꯭ꯔꯦ ꯍꯥꯏꯔꯕ? ꯍꯣꯏ, ꯅꯝꯗꯣꯏꯅꯤꯅꯦ꯫ ꯑꯣꯖꯥ ꯗꯥꯏꯔꯦꯛꯇꯔꯗꯨ ꯂꯥꯛꯑꯅꯤ꯫ ꯃꯥꯅ ꯂꯥꯛꯑꯒ ꯀꯟꯐꯔꯃꯦꯁꯟ ꯑꯃ ꯄꯤꯔꯛꯑꯒ, ꯑꯗꯨꯒ ꯍꯧꯗꯣꯏꯅꯤꯅꯦ꯫ ꯁꯨꯁꯦ, ꯁꯨꯁꯦ꯫ ꯁꯨꯃꯥꯏꯅ ꯄꯥꯏꯔꯒ ꯆꯔ ꯆꯔ ꯇꯛꯀꯗꯕꯅꯤꯅꯦ꯫ ꯅꯪꯅ ꯇꯟꯈꯤꯕꯁꯤꯅꯕ꯫ ꯕꯦꯝꯃ꯫ ꯍꯩꯃꯥ, ꯄꯥꯕꯨꯡ꯫ ꯏꯆꯥꯗꯤ ꯅꯧꯄꯥꯅ ꯍꯥꯏꯕꯗꯨ ꯆꯨꯝꯃꯦꯗꯅ꯫ ꯐꯤ ꯁꯨꯗꯅ, ꯀꯣꯜ ꯂꯤꯛ ꯐꯦꯡꯗꯅ꯫ ꯇꯧꯔꯤꯁꯦ ꯌꯦꯡꯉꯨ꯫ ꯑꯩꯉꯣꯟꯗ ꯂꯩꯖꯧꯗꯤ ꯌꯥꯗꯦ꯫ ꯂꯩꯔꯤꯕ ꯌꯨꯝꯂꯩ ꯀꯩꯔꯩꯁꯤꯗ꯫ ꯑꯣ꯫ ꯇꯥꯃꯣ, ꯑꯩꯈꯣꯏ ꯄꯥꯕꯨꯡꯒꯤ ꯑꯩꯅ ꯇꯥꯔꯤꯕ ꯄꯥꯎꯁꯤꯕꯨ ꯑꯆꯨꯝꯕꯔꯣ? ꯅꯪ ꯑꯩꯕꯨꯗꯤ ꯀꯥꯎꯗ꯭ꯔꯤꯀꯣ? ꯅꯠꯇꯦ, ꯑꯩꯈꯣꯏ ꯄꯥꯕꯨꯡꯕꯨ꯫ ꯅꯣꯏ ꯄꯥꯕꯨꯡꯗꯣ ꯑꯦꯛꯁꯤꯗꯦꯟ ꯊꯣꯛꯄ꯫ ꯆꯠꯂꯣ, ꯅꯐꯤ ꯍꯣꯡꯗꯣꯛꯎꯔꯣ꯫ ꯀꯔꯤ? ꯆꯠꯂꯣꯅꯦ, ꯒꯥꯔꯤꯅ ꯈꯔ ꯈꯦꯠꯂꯝꯕꯅꯦꯃꯤ꯫ ꯀꯩꯅꯣ ꯇꯥꯃꯣ, ꯌꯨꯝꯁꯤꯒꯤ ꯑꯍꯜ ꯂꯃꯟ ꯏꯃꯥꯒ ꯑꯝꯇ ꯇꯥꯟꯅꯔꯛꯈꯤꯒꯦ꯫ ꯑꯍꯜ ꯂꯃꯟꯅ ꯀꯩꯗꯧꯗꯣꯏꯅꯣꯗ? ꯌꯨꯝꯁꯤꯒꯤꯁꯨ ꯑꯍꯜ ꯂꯩꯌꯦ ꯇꯥꯃꯣ꯫ ꯑꯩ ꯏꯃꯥꯒ ꯄꯨꯟꯅ ꯂꯥꯛꯃꯤꯟꯅꯔꯒꯦ, ꯂꯦꯡꯕꯤꯔꯝꯃꯣ꯫ ꯅꯣꯡꯄꯣꯛꯉꯥꯟꯕꯤ, ꯑꯩꯕꯨ ꯎꯔꯒ ꯃꯃꯥꯡꯒꯤ ꯐꯥꯔꯁ ꯂꯩꯆꯤꯡꯗꯨ ꯅꯤꯡꯁꯤꯡꯗ꯭ꯔꯕꯣ? ꯅꯪꯅ ꯍꯥꯏꯁꯤ ꯅꯪꯒ ꯑꯩꯒ ꯆꯠꯃꯤꯟꯅꯕ ꯌꯥꯗꯦ ꯁꯤꯔꯕ? ꯌꯥꯏ, ꯂꯩꯀꯥꯏꯒꯤ ꯃꯕꯨꯡꯅꯦ꯫ ꯑꯗꯨꯕꯨ ꯈꯪꯗꯕ ꯃꯤꯒꯤ ꯃꯤꯠꯌꯦꯡꯐꯝꯗꯗꯤ ꯐꯖꯔꯣꯏꯌꯦ ꯇꯥꯃꯣ꯫ ꯅꯪ ꯀꯅꯥꯅꯣꯕ? ꯅꯪ ꯃꯕꯨꯡꯅꯦ ꯍꯥꯏꯗꯥꯏꯅꯦ? ꯃꯄꯨꯔꯣꯏꯕ ꯂꯩꯕ ꯅꯨꯄꯤ ꯑꯃꯒꯤ ꯃꯈꯨꯠ ꯈꯨꯗꯥꯡ ꯄꯥꯏꯕ ꯉꯝꯕ ꯅꯪ ꯀꯔꯝꯕ ꯃꯈꯜꯒꯤ ꯁꯥꯅꯣ? ꯅꯪ ꯀꯔꯝꯕ ꯃꯈꯜꯒꯤ ꯁꯥꯅꯣꯅꯦꯍꯦ? ꯑꯦ ꯑꯍꯜ! ꯅꯪ ꯂꯣꯏꯁꯤꯜꯂꯝꯃꯨꯔꯣ? ꯅꯪ ꯊꯣꯡꯉ ꯆꯥꯊꯣꯛꯎꯔꯣ? ꯑꯩ ꯀꯅꯥꯅꯣ ꯈꯪꯕ꯭ꯔꯣ? ꯁꯤꯔꯁꯤ꯫